ꯂꯥꯡꯂꯦꯟꯁꯦ ꯀꯩꯅꯣꯝꯃ ꯇꯧꯈ꯭ꯔꯦ ꯏꯆꯦ ꯂꯥꯡꯂꯦꯟ ꯀꯩꯗꯧꯔꯒꯦ ꯂꯥꯡꯂꯦꯟ ꯁꯦ ꯍꯧꯒꯠꯂꯣ ꯑꯩ ꯃꯃꯥ ꯍꯣꯏꯅ ꯀꯩ ꯍꯥꯏꯅ ꯈꯨꯝꯗꯣꯏꯅꯣ 이제는 거기서 어묵다리 콧물랑낸 ꯂꯥꯡꯂꯦꯟ ꯂꯥꯡꯂꯦꯟ ꯅꯪ ꯀꯩꯗꯧꯔꯒꯦ ꯇꯣꯝꯊꯤꯟ ꯑꯩꯅ ꯀꯧꯕ ꯇꯥꯈꯤꯗ꯭ꯔꯦ ꯑꯩꯈꯣꯏ ꯂꯥꯡꯂꯦꯟꯁꯦ ꯂꯥꯡꯂꯦꯟ ꯅꯪ ꯗꯗꯥꯕꯨ ꯋꯥꯔꯧꯔꯤꯔꯣ ꯑꯩꯅ ꯅꯪꯕꯨ ꯅꯨꯡꯁꯤꯕꯒꯤ ꯐꯍꯟꯅꯤꯡꯕꯒꯤ ꯍꯥꯏꯈꯤꯕ ꯃꯌꯥꯝꯗꯣ ꯅꯪ ꯗꯗꯥꯕꯨ ꯋꯥꯔꯧꯔꯤꯔꯣ ꯁꯦ ꯑꯃꯨꯛꯇꯗꯤ ꯈꯨꯝꯃꯨ ꯂꯥꯡꯂꯦꯟ 랑렌 랑렌 ꯂꯥꯡꯂꯦꯟ ꯑꯩ ꯀꯔꯤ ꯑꯣꯏꯌꯨ ꯍꯥꯏꯕꯅꯣ ꯅꯪꯅ ꯅꯨꯡꯁꯤꯕꯁꯨ ꯇꯝꯕꯤꯔꯝꯕ ꯀꯩꯅꯕꯁꯨ ꯇꯝꯕꯤꯔꯝꯕ ꯂꯥꯡꯂꯦꯟ